ꯏꯔꯩꯄꯥꯛ ꯏꯔꯝꯗꯝꯒꯤꯗꯃꯛꯇ ꯑꯩ ꯂꯦꯞꯂꯤꯅ ꯈꯜꯂꯒꯗꯤ ꯃꯁꯤꯗ ꯆꯪꯁꯤꯜꯂꯤꯕ, ꯃꯁꯤꯗ ꯊꯋꯥꯏ ꯌꯥꯎꯅꯔꯤꯕ, ꯃꯁꯤꯗ ꯊꯕꯛ ꯇꯧꯅꯔꯤꯕ ꯈꯨꯗꯤꯡꯃꯛꯁꯦ ꯑꯃꯒ ꯑꯃꯒ ꯍꯨꯟꯅꯕ ꯑꯃ ꯊꯣꯛꯇꯦ꯫ ꯑꯗꯨꯒ ꯀꯅꯥꯒꯨꯝꯕꯁꯤꯡꯅ ꯁꯣꯁꯤꯌꯦꯜ ꯃꯦꯗꯤꯌꯥꯗ ꯐꯦꯁꯕꯨꯛ ꯄꯥꯏꯔꯒ ꯉꯥꯡꯉꯤꯕ ꯆꯩ ꯃꯌꯥꯝꯗꯣ ꯏꯁꯥꯅ ꯏꯁꯥꯕꯨ ꯏꯔꯩꯄꯥꯛ ꯏꯔꯝꯗꯝ ꯀꯟꯅꯕ ꯁꯔꯨꯛ ꯌꯥꯖꯔꯤ, ꯂꯝꯗꯝꯁꯤꯒꯤ ꯂꯩꯁꯥ ꯂꯩꯍꯥꯎ ꯆꯞꯆꯕ, ꯂꯝꯗꯝꯁꯤꯒꯤ ꯑꯁꯦꯡꯕ ꯃꯄꯥꯔꯤꯅꯤ, ꯂꯝꯗꯝꯁꯤꯒꯤ ꯏ ꯆꯦꯟꯕ ꯃꯤꯅꯤ ꯈꯜꯂꯒꯗꯤ ꯃꯤꯉꯣꯟꯗ ꯆꯩꯕꯒꯤ ꯃꯍꯨꯠꯇ, ꯃꯤꯒꯤ ꯑꯁꯣꯏꯕ ꯑꯔꯥꯟꯕ ꯍꯥꯏꯕꯒꯤ ꯃꯍꯨꯠꯇ ꯏꯁꯥ ꯏꯁꯥꯗꯣ ꯏꯔꯩꯄꯥꯛ ꯏꯔꯝꯗꯝ ꯀꯟꯅꯕ ꯍꯣꯠꯅꯃꯤꯟꯅꯁꯤ꯫ ꯃꯅꯤꯄꯨꯔꯒꯤ ꯑꯄꯨꯟꯕ ꯁꯛꯇꯝ ꯉꯥꯛꯅꯕ ꯈꯣꯡꯖꯪꯗ ꯊꯋꯥꯏꯅ ꯄꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯑꯍꯥꯟꯕꯃꯛꯇꯗ ꯑꯩꯅ ꯀꯦꯀꯨꯔꯨ ꯄꯥꯠꯀꯤ ꯂꯩꯃꯥꯏꯗ, ꯍꯥꯏꯗꯤ ꯑꯊꯧꯕ ꯑꯊꯧꯕꯤꯁꯤꯡꯒꯤ ꯌꯥꯇꯥꯐꯝ ꯑꯣꯏꯕ ꯃꯐꯝ ꯑꯁꯤꯗ ꯂꯦꯞꯆꯔꯒ ꯏꯀꯥꯏ ꯈꯨꯝꯅꯕ ꯎꯠꯆꯔꯤ꯫ ꯑꯃꯗꯤ ꯂꯥꯏꯔꯝꯂꯤꯅ ꯇꯤꯟꯈ꯭ꯔꯕ ꯑꯗꯨꯒꯨꯝꯕ ꯑꯊꯧꯕ ꯑꯊꯧꯕꯤꯁꯤꯡ ꯑꯗꯨꯅ ꯉꯁꯤꯒꯤ ꯃꯤꯔꯣꯟꯗ ꯍꯤꯡꯉꯤꯕ ꯃꯅꯤꯄꯨꯔꯒꯤ ꯃꯤꯌꯥꯝꯗ ꯃꯅꯤꯄꯨꯔ ꯏꯔꯩꯄꯥꯛ ꯏꯔꯝꯗꯝ ꯀꯟꯅꯕꯒꯤ ꯍꯦꯟꯅ ꯍꯦꯟꯅ ꯊꯧꯅꯥ ꯂꯤꯡꯖꯦꯜ ꯄꯤꯅꯕꯤꯕ ꯑꯣꯏꯁꯅꯨ ꯍꯥꯏꯕꯁꯤꯃꯁꯨ ꯑꯩꯅ ꯅꯤꯖꯔꯤ꯫ ꯑꯗꯨꯒ ꯂꯣꯏꯅꯅ ꯑꯩꯈꯣꯏ ꯍꯧꯖꯤꯛ ꯀꯦꯀꯨꯔꯨ ꯄꯥꯠꯇ ꯑꯩꯈꯣꯏꯅ ꯆꯍꯤ ꯈꯨꯗꯤꯡꯒꯤ ꯑꯩꯈꯣꯏ The Great Zone Uprising Unity Day ꯍꯥꯏꯅ ꯄꯥꯡꯊꯣꯛꯆꯔꯤꯕ ꯑꯁꯦ ꯒꯣꯔꯃꯦꯟ ꯑꯣꯐ ꯏꯟꯗꯤꯌꯥꯅ ꯃꯇꯝ ꯀꯨꯏꯅꯒꯤ ꯃꯃꯥꯡꯗꯒꯤ ꯑꯩꯈꯣꯏꯒꯤ ꯃꯅꯤꯄꯨꯔ ꯊꯨꯒꯥꯏꯅꯕ ꯍꯣꯠꯅꯕ, ꯐꯣꯔꯃꯨꯂꯥ ꯀꯌꯥ ꯁꯤꯖꯤꯟꯅꯕ ꯍꯣꯠꯅꯕ, ꯀꯥꯡꯂꯨꯞ ꯑꯃꯗ ꯏꯟꯖꯜꯂꯒ ꯑꯃꯨꯛ ꯊꯨꯒꯥꯏꯅꯕ ꯍꯣꯠꯅꯕ, ꯅꯠꯇ꯭ꯔꯒ ꯇꯣꯉꯥꯟ ꯇꯣꯉꯥꯟꯕ ꯄꯣꯂꯤꯇꯤꯀꯦꯜꯒꯤ ꯑꯣꯏꯕ ꯁ꯭ꯇꯥꯏꯜꯗ, ꯅꯠꯇ꯭ꯔꯒ ꯃꯈꯜ ꯀꯌꯥꯗ ꯍꯣꯠꯅꯔꯛꯄ ꯑꯗꯨꯒꯤ, ꯃꯗꯨ ꯌꯥꯅꯤꯡꯗꯦ, ꯃꯗꯨ ꯌꯥꯔꯣꯏ ꯍꯥꯏꯕꯗꯨ ꯑꯩꯈꯣꯏ ꯎꯠꯅꯕꯒꯤꯗꯃꯛꯇ ꯑꯩꯈꯣꯏ ꯀꯦꯀꯨꯔꯨ ꯄꯥꯠꯇ ꯆꯍꯤ ꯈꯨꯗꯤꯡꯒꯤ The Great Zone Uprising Unity Day ꯑꯁꯦ ꯑꯩꯈꯣꯏ ꯄꯥꯡꯊꯣꯛꯆꯔꯝꯃꯤ꯫ ꯃꯤꯌꯥꯝꯅ ꯃꯅꯤꯄꯨꯔꯒꯤ ꯑꯄꯨꯟꯕ ꯁꯛꯇꯝꯒꯤꯗꯃꯛꯇ ꯑꯆꯧꯕ ꯆꯤꯡꯖꯥꯎ ꯑꯃꯒꯨꯝꯅ ꯑꯩꯈꯣꯏ ꯂꯦꯞꯂꯤ꯫ ꯀꯔꯤꯒꯨꯝꯕ ꯃꯈꯜ ꯈꯨꯗꯤꯡꯃꯛꯀꯤ ꯁꯤꯡꯅꯔꯛꯄ ꯈꯨꯗꯤꯡꯃꯛ ꯑꯩꯈꯣꯏ ꯃꯤꯌꯥꯝꯅ ꯊꯋꯥꯏꯅ ꯄꯣꯟꯊꯥ ꯄꯤꯔꯕꯁꯨ, ꯏꯈꯦꯡ ꯇꯥꯔꯕꯁꯨ, ꯅꯠꯇ꯭ꯔꯒ ꯑꯁꯣꯛ ꯑꯄꯟ ꯀꯌꯥ ꯃꯥꯌꯣꯛꯅꯔꯕꯁꯨ ꯏꯔꯩꯄꯥꯛ ꯏꯔꯝꯗꯝꯒꯤꯗꯃꯛꯇꯗꯤ ꯑꯩꯈꯣꯏ ꯊꯦꯡꯅꯒꯅꯤ ꯍꯥꯏꯕꯗꯨ ꯑꯩꯈꯣꯏ ꯎꯠꯆꯔꯤꯕꯅꯤ꯫ ꯍꯧꯖꯤꯛ ꯚꯥꯔꯠ ꯁꯔꯀꯥꯔꯅ ꯊꯦꯡꯈꯥꯡ ꯀꯌꯥꯗ ꯃꯅꯤꯄꯨꯔ ꯊꯨꯒꯥꯏꯅꯕ ꯍꯣꯠꯅꯔꯦ꯫ ꯀꯥꯡꯂꯨꯞ ꯑꯃꯗ ꯏꯟꯖꯜꯂꯒ ꯃꯅꯤꯄꯨꯔ ꯊꯨꯒꯥꯏꯅꯕ ꯍꯣꯠꯅꯕ, ꯃꯗ ꯃꯥꯏ ꯄꯥꯛꯂꯛꯇ꯭ꯔꯀꯥꯟꯗ ꯀꯥꯡꯂꯨꯞ ꯑꯃꯗ ꯑꯃꯨꯛ ꯏꯟꯖꯟꯅꯕ ꯍꯣꯠꯅꯕ꯫ ꯍꯧꯖꯤꯛ ꯍꯧꯈꯤꯕ ꯆꯍꯤꯒꯤ ꯃꯦ 3ꯗꯒꯤ ꯀꯨꯀꯤ ꯏꯆꯤꯜ ꯏꯅꯥꯎꯁꯤꯡꯗ ꯑꯩꯈꯣꯏꯅ ꯀꯨꯀꯤ ꯏꯆꯤꯜ ꯏꯅꯥꯎ ꯍꯥꯏꯖꯔꯤꯁꯤ ꯀꯅꯥꯒꯨꯝꯕ ꯈꯔꯅꯗꯤ ꯑꯃꯨꯛ ꯁꯥꯎꯅꯤꯡꯕꯒꯤ ꯐꯤꯕꯝ ꯂꯥꯛꯑꯅꯤ ꯍꯧꯖꯤꯛꯇꯤ꯫ ꯀꯔꯤꯒꯤꯅꯣ ꯍꯥꯏꯕ ꯃꯈꯣꯏꯒꯤ ꯊꯧꯗꯣꯛꯁꯤꯅ꯫ ꯑꯗꯨ ꯁꯨꯝ ꯂꯩꯃꯤꯟꯅꯈꯤꯕꯅꯤꯅ ꯑꯩꯈꯣꯏꯒꯤ ꯂꯣꯟꯗꯗꯤ ꯁꯨꯝ ꯀꯨꯏꯅ ꯂꯩꯕꯗ ꯑꯩꯈꯣꯏ ꯀꯨꯀꯤ ꯏꯆꯤꯜ ꯏꯅꯥꯎ ꯍꯥꯏꯕ ꯋꯥꯍꯩꯁꯤꯕꯨ ꯑꯩꯈꯣꯏ ꯂꯨꯗ ꯇꯣꯡꯗ ꯁꯨꯝ ꯄꯛꯏꯑꯕ꯫ ꯑꯗꯨꯕꯨ ꯚꯥꯔꯠ ꯁꯔꯀꯥꯔꯅ ꯀꯨꯀꯤꯁꯤꯡꯗ ꯏꯟꯖꯜꯂꯒ ꯑꯩꯈꯣꯏꯒꯤ ꯀꯨꯀꯤ ꯖꯣ ꯃꯤꯂꯤꯇꯦꯟꯁꯤꯡꯗ ꯃꯔꯨ ꯑꯣꯏꯅ ꯏꯟꯖꯜꯂꯒ ꯃꯅꯤꯄꯨꯔ ꯊꯨꯒꯥꯏꯅꯕ ꯍꯣꯠꯅꯔꯦ꯫ ꯁꯤ ꯃꯦ 3ꯗꯒꯤ ꯃꯗꯨ ꯐꯖꯅ ꯁꯥꯐꯣꯡꯂꯦ, 2023ꯒꯤ꯫ ꯁꯥꯐꯣꯡꯀꯥꯟꯗ ꯃꯁꯤ ꯏꯔꯥꯡꯁꯤ ꯅꯝꯊꯅꯕ ꯍꯣꯠꯅꯕ ꯃꯇꯝꯗ ꯌꯥꯝꯅ ꯉꯛꯂꯤꯕꯗꯤ ꯃꯅꯤꯄꯨꯔꯗ ꯃꯦ 3ꯗꯒꯤ ꯏꯔꯥꯡꯁꯤ ꯃꯅꯤꯄꯨꯔꯗ ꯄꯥꯝꯗꯕ ꯊꯧꯗꯣꯛ ꯊꯣꯛꯑ ꯀꯥꯟꯗ, ꯃꯦ 3ꯗꯒꯤ ꯊꯣꯛꯄ ꯀꯥꯟꯗ ꯃꯦ 4ꯗ ꯊꯕꯛꯇꯤ ꯄꯣꯊꯥꯈ꯭ꯔꯕ IAS officer ꯑꯃ ꯃꯦ 4ꯗ ꯔꯤꯇꯥꯌꯔ ꯑꯣꯐꯤꯁꯥꯔ ꯑꯃ ꯃꯌꯨꯝꯗ ꯂꯩꯕ ꯅꯤꯄꯥ ꯑꯃ ꯀꯧꯔ ꯈꯨꯗꯛꯇ ꯁꯦꯀ꯭ꯌꯨꯔꯤꯇꯤ ꯑꯦꯗꯚꯥꯏꯖꯔ ꯍꯥꯞꯄꯦꯕ꯫ ꯃꯗꯨꯅ ꯇꯥꯛꯄꯗꯤ ꯊꯧꯔꯥꯡꯁꯦ ꯚꯥꯔꯠ ꯁꯔꯀꯥꯔ ꯍꯥꯟꯅ ꯈꯪꯉꯤ, ꯍꯥꯟꯅ ꯁꯦꯝ ꯁꯥꯔ ꯂꯩ ꯍꯥꯏꯕꯅꯦꯕ꯫ ꯈꯨꯗꯛꯇ ꯇꯧꯕ ꯊꯕꯛꯅꯦꯕ꯫ ꯇꯥꯡ 3ꯗ, ꯃꯦ 3ꯗ ꯏꯔꯥꯡ ꯊꯣꯛꯑꯒ ꯃꯦ 4ꯗ ꯁꯦꯀ꯭ꯌꯨꯔꯤꯇꯤ ꯑꯦꯗꯚꯥꯏꯖꯔ ꯍꯥꯞꯄ꯫ ꯀꯔꯤꯒꯤꯗꯃꯛꯇ ꯍꯥꯞꯄꯤꯅꯣ ꯍꯥꯏꯗꯤ ꯃꯅꯤꯄꯨꯔꯗ ꯂꯩꯔꯤꯕ ꯊꯣꯛꯏꯕ ꯊꯧꯗꯣꯛ ꯋꯥꯊꯣꯛ ꯏꯔꯥꯡ ꯑꯁꯤ ꯌꯦꯡꯁꯤꯟꯅꯕ, ꯃꯗꯨ ꯁꯣꯜꯕ ꯇꯧꯅꯕ ꯂꯝꯕꯤ ꯑꯃ ꯊꯤꯔꯛꯄꯗ ꯍꯥꯞꯄꯤꯕꯅꯦꯕ꯫ ꯁꯦꯀ꯭ꯌꯨꯔꯤꯇꯤ ꯑꯦꯗꯚꯥꯏꯖꯔ ꯍꯥꯞꯄꯒ ꯂꯣꯏꯅꯅ ꯃꯅꯤꯄꯨꯔꯒꯤ ꯆꯤꯐ ꯃꯤꯅꯤꯁꯇꯔꯅ ꯄꯥꯏꯔꯒ ꯂꯩꯕ ꯑꯩꯈꯣꯏꯒꯤ ꯌꯨꯅꯤꯐꯥꯏ ꯀꯃꯥꯟꯒꯤ ꯆꯤꯌꯥꯔꯃꯦꯟꯁꯤꯁꯨ ꯃꯦ 31ꯗ ꯑꯃꯨꯛ ꯃꯅꯤꯄꯨꯔꯒꯤ CMꯗꯒꯤ ꯂꯧꯊꯣꯛꯑꯒ ꯑꯩꯈꯣꯏ ꯀꯩꯅꯣꯗ ꯄꯤꯈ꯭ꯔꯦꯕ, ꯑꯩꯈꯣꯏꯒꯤ ꯁꯦꯀ꯭ꯌꯨꯔꯤꯇꯤ ꯑꯦꯗꯚꯥꯏꯖꯔꯗ ꯄꯤꯁꯤꯟꯈ꯭ꯔꯦꯕ꯫ ꯑꯗꯨ ꯑꯣꯏꯇꯥꯔꯒꯗꯤ ꯃꯥꯅ ꯃꯉꯣꯟꯗ ꯄꯤꯁꯤꯜꯂꯤꯕꯁꯤ ꯃꯅꯤꯄꯨꯔꯗ ꯄꯤꯁ ꯂꯥꯛꯅꯕ, ꯇꯪꯗꯨ ꯂꯩꯇꯥ ꯐꯤꯕꯝ ꯑꯃ ꯂꯥꯛꯅꯕ ꯍꯣꯠꯅꯔꯤꯕꯅꯦꯕ꯫ ꯁꯦꯀ꯭ꯌꯨꯔꯤꯇꯤ ꯑꯦꯗꯚꯥꯏꯖꯔ ꯇꯥꯡ 4ꯗꯒꯤ ꯑꯣꯏꯔꯛꯑꯕ ꯃꯦ 4, 2023ꯒꯤ, ꯑꯗꯨꯒ ꯑꯩꯈꯣꯏꯒꯤ ꯌꯨꯅꯤꯐꯥꯏ ꯀꯃꯥꯟꯒꯤ ꯆꯤꯌꯥꯔꯃꯦꯟꯅ 2023ꯒꯤ ꯃꯦ 31ꯗꯒꯤ ꯑꯣꯏꯔꯒ, ꯑꯗꯨꯗ ꯆꯍꯤ ꯑꯃ ꯍꯦꯜꯂꯦꯕ ꯃꯥꯒꯤ ꯁꯥꯔꯚꯤꯁ, ꯃꯥꯅ ꯇꯧꯔꯤꯕ ꯊꯕꯛꯁꯦ꯫ ꯃꯅꯤꯄꯨꯔꯗ ꯂꯩꯔꯒ ꯁꯥꯟꯇꯤ ꯊꯝꯅꯕ, ꯈꯠꯅ ꯆꯨꯅꯕ, ꯈꯠꯅꯕ ꯍꯥꯠꯅꯕ ꯁꯨꯅꯕ ꯃꯌꯥꯝꯁꯦ ꯂꯦꯞꯄꯅꯕ ꯍꯣꯠꯅꯕꯁꯦ ꯃꯁꯤ ꯆꯍꯤ ꯑꯃ ꯐꯥꯔꯦꯕ꯫ ꯆꯍꯤ ꯑꯃ ꯐꯥꯔ ꯐꯥꯎꯗ ꯃꯥꯒꯤ ꯊꯕꯛꯁꯤ, ꯃꯥꯒꯤ ꯑꯦꯆꯤꯞꯃꯦꯟꯁꯦ ꯂꯩꯇ꯭ꯔꯦꯅ ꯂꯧꯕ ꯇꯥꯏꯌꯦꯕ꯫ ꯑꯗꯨ ꯇꯥꯔꯗꯤ ꯀꯔꯤꯒꯤꯅꯣ ꯚꯥꯔꯠ ꯁꯔꯀꯥꯔꯅ ꯍꯥꯏꯔꯤꯕ ꯍꯧꯖꯤꯛꯀꯤ ꯃꯁꯤ ꯁꯨꯝ ꯊꯝꯃ ꯊꯝꯃꯤꯁꯦ? ꯁꯦꯀ꯭ꯌꯨꯔꯤꯇꯤ ꯑꯦꯗꯚꯥꯏꯖꯔ ꯀꯃꯥꯏ, ꯀꯔꯤꯒꯤꯗꯃꯛꯇ ꯁꯨꯝ ꯂꯩꯔꯤꯕꯅꯣ? ꯅꯠꯇ꯭ꯔꯒ ꯑꯩꯈꯣꯏꯒꯤ ꯌꯨꯅꯤꯐꯥꯏ ꯀꯃꯥꯟꯒꯤ ꯆꯤꯌꯥꯔꯃꯦꯟꯁꯤ ꯃꯊꯧ ꯇꯧꯅꯕ ꯑꯈꯟꯅꯕ ꯑꯦꯁꯥꯏꯟꯃꯦꯟ ꯑꯃ ꯄꯤꯔꯤꯕꯅꯤ꯫ ꯊꯕꯛꯇꯒꯤ ꯄꯣꯊꯥꯔꯕ ꯃꯤ ꯑꯃꯗ ꯄꯤꯔꯒ ꯊꯕꯛꯁꯤ, ꯑꯈꯟꯅꯕ ꯊꯕꯛꯁꯤꯒꯤꯗꯃꯛꯇ ꯃꯅꯤꯄꯨꯔꯗ ꯁꯥꯟꯇꯤ ꯊꯝꯅꯕꯒꯤꯗꯃꯛꯇ ꯁꯤꯜꯂꯤꯕꯅꯦꯕ꯫ ꯉꯝꯗ ꯇꯥꯔꯒꯗꯤ ꯃꯁꯤ ꯂꯧꯊꯣꯛꯑꯒ ꯑꯇꯣꯞꯄ ꯐꯣꯔꯃꯨꯂꯥ ꯑꯃ ꯁꯤꯟꯕꯤꯕ ꯃꯊꯧ ꯇꯥꯏꯌꯦꯕ꯫ ꯃꯁꯤꯅ ꯋꯥꯐꯝ ꯑꯃ ꯑꯣꯏꯔꯒ ꯍꯧꯖꯤꯛ ꯑꯩꯈꯣꯏꯅ ꯍꯧꯖꯤꯛ ꯂꯥꯛꯆꯅꯤꯡꯕ ꯑꯣꯏꯗꯤ ꯀꯔꯤꯒꯤꯗꯃꯛꯇ ꯑꯩꯈꯣꯏꯒꯤ ꯚꯥꯔꯠ ꯁꯔꯀꯥꯔꯅ ꯀꯨꯀꯤ-ꯖꯣ ꯃꯤꯂꯤꯇꯦꯟꯁꯤꯡꯁꯤꯅ ꯑꯇꯠ ꯑꯈꯝ ꯂꯩꯇꯅ ꯀꯥꯞꯄꯤꯕ ꯅꯣꯡꯃꯩ ꯃꯔꯨ ꯃꯌꯥꯝ, ꯅꯣꯡꯃꯩ ꯃꯌꯥꯝ, ꯕꯣꯝ ꯃꯌꯥꯝ ꯍꯥꯏꯔꯤꯕ ꯃꯈꯣꯏꯅ ꯁꯨꯒꯤ ꯏꯅꯕ ꯁꯥꯏꯟ ꯇꯧꯅꯕ ꯃꯇꯝꯗ ꯁꯨꯒꯤ ꯒ꯭ꯔꯥꯎꯟ ꯔꯨꯜꯗ ꯌꯥꯎꯗꯕ, ꯁꯨꯗ ꯏꯅꯕꯗ ꯄꯟꯗꯕ ꯅꯣꯡꯃꯩ ꯃꯈꯜ ꯃꯌꯥꯝ, ꯕꯣꯝ ꯃꯈꯜ ꯃꯌꯥꯝ, ꯑꯇꯩ ꯈꯨꯠꯂꯥꯏ ꯃꯌꯥꯝ ꯁꯤꯖꯤꯟꯅꯔꯒ ꯂꯥꯟꯗꯥꯔꯛꯏꯕ ꯃꯁꯤꯗ ꯚꯥꯔꯠ ꯁꯔꯀꯥꯔꯅ ꯃꯁꯤꯗ ꯀꯔꯤꯒꯤꯗꯃꯛꯇ ꯈꯪꯁꯤꯟ ꯎꯁꯤꯟꯅꯗꯅ ꯂꯩꯔꯤꯕꯅꯣ? ꯍꯧꯖꯤꯛ ꯀꯨꯀꯤ-ꯖꯣ ꯃꯤꯂꯤꯇꯦꯟꯁꯤꯡ ꯑꯁꯤꯅ ꯁꯤꯖꯤꯟꯅꯔꯤꯕ ꯈꯨꯠꯂꯥꯏꯁꯤꯡ ꯑꯁꯦ ꯀꯅꯥꯅ ꯁꯄ꯭ꯂꯥꯏ ꯇꯧꯕꯅꯣ ꯍꯥꯏꯕ ꯋꯥꯍꯪ ꯑꯃꯅ ꯑꯩꯈꯣꯏ ꯚꯥꯔꯠ ꯁꯔꯀꯥꯔꯅ ꯈꯨꯝꯐꯝ ꯊꯣꯛꯑꯦꯕ꯫ ꯃꯔꯝꯗꯤ ꯀꯨꯀꯤ-ꯖꯣ ꯃꯤꯂꯤꯇꯦꯟꯁꯤꯡꯒꯤ ꯃꯄꯨꯡ ꯑꯣꯏꯕ ꯆꯥꯛꯇꯥꯐꯝ ꯑꯣꯏꯔꯤꯕ, ꯃꯈꯣꯏꯅ ꯑꯣꯄꯔꯦꯠ ꯇꯧꯔꯤꯕ ꯖꯒꯥ ꯑꯁꯤ ꯃ꯭ꯌꯥꯟꯃꯥꯔꯅꯦ, ꯕꯪꯒ꯭ꯂꯥꯗꯦꯁꯅꯦ, ꯏꯟꯗꯤꯌꯥꯅꯦꯕ꯫ ꯍꯥꯏꯔꯤꯕ ꯀꯟꯇ꯭ꯔꯤ ꯑꯍꯨꯝꯁꯤꯗ ꯃ꯭ꯌꯥꯟꯃꯥꯔꯗꯗꯤ ꯍꯧꯖꯤꯛ ꯀꯨꯀꯤ-ꯖꯣ ꯃꯤꯂꯤꯇꯦꯟꯁꯤꯡ ꯑꯁꯤ ꯆꯪꯖꯐꯝ ꯂꯩꯇ꯭ꯔꯕ, ꯎꯕꯒ ꯍꯥꯠꯂꯕ, ꯎꯕꯒ ꯐꯥꯔꯕꯅꯦꯕ꯫ ꯕꯪꯒ꯭ꯂꯥꯗꯦꯁꯇꯁꯨ ꯎꯕꯒ ꯐꯥꯕ, ꯍꯥꯠꯄ, ꯂꯥꯜꯂꯦ ꯍꯥꯏꯖꯔꯁꯨ ꯉꯥꯛꯄꯤꯔꯣꯏ ꯍꯥꯏꯅ ꯕꯪꯒ꯭ꯂꯥꯗꯦꯁ ꯁꯔꯀꯥꯔꯅ ꯂꯥꯎꯊꯣꯛꯈ꯭ꯔꯕꯅꯦꯕ꯫ ꯍꯥꯏꯕꯗꯤ ꯍꯥꯏꯔꯤꯕ ꯏꯟꯗꯤꯌꯥꯅꯦ, ꯕꯪꯒ꯭ꯂꯥꯗꯦꯁꯅꯦ, ꯃ꯭ꯌꯥꯟꯃꯥꯔꯅꯦ, ꯀꯟꯇ꯭ꯔꯤ ꯑꯍꯨꯝꯁꯤꯗ ꯀꯟꯇ꯭ꯔꯤ ꯑꯅꯤꯅ ꯑꯩꯈꯣꯏꯒꯤ ꯀꯨꯀꯤ ꯖꯣ ꯃꯤꯂꯤꯇꯦꯟꯁꯤꯡꯗ ꯀꯔꯤꯒꯨꯝꯕ ꯃꯈꯜ ꯑꯃꯗꯒꯤ ꯃꯇꯦꯡ ꯄꯤꯗ꯭ꯔꯕꯅꯦꯕ꯫ ꯃꯈꯣꯏꯗ ꯀꯔꯤꯒꯨꯝꯕ ꯃꯈꯜ ꯑꯃꯗꯒꯤ ꯈꯨꯠꯁꯨ ꯈꯨꯠꯂꯥꯏ ꯁꯄ꯭ꯂꯥꯏ ꯇꯧꯗ꯭ꯔꯕꯅꯦꯕ꯫ ꯑꯗꯨꯕꯨ ꯍꯥꯏꯔꯤꯕ ꯀꯨꯀꯤ ꯖꯣ ꯃꯤꯂꯤꯇꯦꯟꯁꯤꯡ ꯑꯗꯨꯅ ꯃꯅꯤꯄꯨꯔꯗꯗꯤ ꯅꯣꯡꯃꯩ ꯃꯔꯨ, ꯕꯣꯝ ꯇꯣꯞ ꯑꯇꯠ ꯑꯀꯝ ꯂꯩꯇꯅ, ꯑꯋꯥꯠꯄ ꯂꯩꯇꯅ ꯀꯥꯞꯄꯤꯑꯕ꯫ ꯀꯥꯞ ꯇꯥꯔꯗꯤ ꯀꯟꯇ꯭ꯔꯤ ꯑꯍꯨꯝꯁꯤꯗ ꯀꯟꯇ꯭ꯔꯤ ꯑꯅꯤꯅ ꯄꯤꯗ꯭ꯔꯒꯗꯤ, ꯕꯪꯒ꯭ꯂꯥꯗꯦꯁꯀ ꯃ꯭ꯌꯥꯟꯃꯥꯔꯒꯅ ꯄꯤꯗ꯭ꯔꯦ, ꯂꯧꯕ ꯌꯥꯔꯦ ꯄꯤꯗ꯭ꯔꯦꯅ꯫ ꯑꯗꯨꯗꯤ ꯀꯔꯝꯕ ꯀꯟꯇ꯭ꯔꯤꯅ ꯄꯤꯔꯤꯒꯦ? ꯁꯤ ꯑꯩꯈꯣꯏ ꯃꯁꯤ ꯋꯥꯍꯪꯅꯦꯕ꯫ ꯃꯁꯤ ꯒꯣꯔꯃꯦꯟ ꯑꯣꯐ ꯏꯟꯗꯤꯌꯥꯅ ꯈꯨꯝꯒꯗꯕꯅꯦꯕ꯫ ꯑꯗꯨꯗꯤ ꯀꯟꯇ꯭ꯔꯤ ꯑꯍꯨꯝꯒꯤ ꯃꯅꯨꯡꯗ ꯀꯟꯇ꯭ꯔꯤ ꯑꯅꯤꯅ ꯄꯤꯗ꯭ꯔꯒꯗꯤ ꯀꯔꯝꯕ ꯀꯟꯇ꯭ꯔꯤꯅ ꯄꯤꯐꯝ ꯊꯣꯛꯏ, ꯀꯩꯅ ꯄꯤꯔꯤ ꯍꯥꯏꯕꯁꯤ ꯑꯩꯅ ꯍꯥꯏꯗ꯭ꯔꯒꯁꯨ ꯃꯁꯥꯅ ꯄꯥꯎꯈꯨꯝ ꯂꯩꯖꯕ ꯋꯥꯐꯝꯅꯦꯕ꯫ ꯑꯗꯨꯅ ꯃꯅꯤꯄꯨꯔꯗ ꯊꯣꯛꯏꯕ ꯏꯔꯥꯡꯁꯦ, ꯃꯁꯤꯒꯤ ꯗꯥꯏꯇ ꯄꯨꯝꯅꯃꯛ ꯚꯥꯔꯠ ꯁꯔꯀꯥꯔꯅ ꯊꯣꯛꯍꯟꯕꯅꯤ꯫ ꯚꯥꯔꯠ ꯁꯔꯀꯥꯔꯅ ꯃꯁꯤꯒꯤ ꯗꯥꯏꯇ ꯄꯨꯝꯅꯃꯛ ꯄꯨꯒꯗꯕꯅꯤ꯫ ꯑꯗꯨꯅ ꯇꯣꯉꯥꯟꯕ ꯃꯤꯑꯣꯏ ꯀꯌꯥꯗ ꯏꯟꯁꯤꯜꯂꯒ ꯅꯠꯇ꯭ꯔꯒ ꯑꯩꯈꯣꯏꯒꯤ ꯃꯈꯣꯏꯅ ꯏꯔꯥꯡ ꯊꯣꯛꯍꯜꯂꯒ ꯃꯈꯣꯏꯒꯤ ꯊꯣꯛꯏꯕ, ꯃꯈꯣꯏꯅ ꯇꯧꯔꯤꯕ ꯊꯧꯁꯤꯜ ꯊꯧꯑꯣꯡꯗꯨꯒꯤ ꯃꯥꯌꯣꯛꯇ ꯋꯥ ꯉꯥꯡꯉꯨꯔꯒꯅ ꯚꯥꯔꯠꯀꯤ ꯅꯦꯁꯅꯦꯜ ꯁꯦꯀ꯭ꯌꯨꯔꯤꯇꯤ ꯁꯤꯡꯅꯩꯅ ꯐꯥꯒꯦ ꯍꯥꯏꯕ, ꯃꯔꯩꯕꯥꯛ ꯃꯐꯨꯔꯨꯞ ꯀꯟꯅꯕꯒꯤꯗꯃꯛꯇ ꯈꯨꯠꯁꯨ ꯈꯨꯠꯂꯥꯏ ꯄꯥꯏꯗꯅ ꯃꯁꯥꯒꯤ ꯂꯥꯟ ꯊꯦꯡꯅꯖꯔꯤꯕ, ꯁꯣꯛꯆꯔꯤꯕ ꯅꯍꯥ ꯀꯌꯥꯕꯨꯅ ꯁꯥꯊꯤ ꯁꯥꯊꯤꯕ ꯑꯦꯛ ꯄꯥꯟꯁꯤꯜꯂꯒ ꯐꯥꯅꯕ ꯍꯣꯠꯅꯕ ꯑꯁꯦ ꯚꯥꯔꯠ ꯁꯔꯀꯥꯔꯒꯤ ꯊꯧꯁꯤꯜꯁꯦ ꯃꯁꯤ ꯃꯅꯤꯄꯨꯔꯒꯤ ꯃꯤꯌꯥꯝꯅ ꯌꯥꯕ ꯉꯝꯃꯣꯏ꯫ ꯃꯁꯤ ꯃꯅꯤꯄꯨꯔ ꯃꯤꯌꯥꯝꯅ ꯆꯞ ꯆꯥꯅ ꯊꯦꯡꯅꯒꯗꯕꯅꯤ꯫ ꯃꯁꯤꯗ ꯑꯃ ꯐꯥꯈ꯭ꯔꯒ ꯑꯃꯗ ꯑꯦꯛ ꯄꯥꯟꯁꯤꯜꯂꯒ ꯅꯠꯇ꯭ꯔꯒ ꯑꯃꯗ ꯇꯥꯊꯤ ꯇꯥꯑꯣꯏ ꯇꯧꯔꯀꯥꯟꯗ ꯑꯩꯈꯣꯏ ꯃꯁꯤ ꯇꯨꯃꯤꯟꯅ ꯂꯩꯕꯒꯤ ꯃꯊꯧ ꯇꯥꯗꯦ꯫ ꯑꯩꯈꯣꯏ ꯍꯧꯖꯤꯛ ꯑꯃꯒ ꯑꯃꯒ ꯍꯨꯟꯅꯕꯒꯤ ꯃꯇꯝꯁꯨ ꯅꯠꯇꯦ꯫ ꯏꯔꯩꯄꯥꯛ ꯏꯔꯝꯗꯝ ꯀꯟꯃꯤꯟꯅꯔꯤꯕꯅꯤ꯫ ꯑꯩꯈꯣꯏꯁꯤ ꯏꯔꯩꯄꯥꯛ ꯏꯔꯝꯗꯝꯒꯤꯗꯃꯛꯇ ꯑꯩ ꯂꯦꯞꯂꯤꯅ ꯈꯜꯂꯒꯗꯤ ꯃꯁꯤꯗ ꯆꯪꯁꯤꯜꯂꯤꯕ, ꯃꯁꯤꯗ ꯊꯋꯥꯏ ꯌꯥꯎꯅꯔꯤꯕ, ꯃꯁꯤꯗ ꯊꯕꯛ ꯇꯧꯅꯔꯤꯕ ꯈꯨꯗꯤꯡꯃꯛꯁꯦ ꯑꯃꯒ ꯑꯃꯒ ꯍꯨꯟꯅꯐꯝ ꯊꯣꯛꯇꯦ꯫ ꯑꯗꯨꯒ ꯀꯅꯥꯒꯨꯝꯕꯁꯤꯡꯅ ꯁꯣꯁꯤꯌꯦꯜ ꯃꯦꯗꯤꯌꯥꯗ ꯐꯦꯁꯕꯨꯛ ꯄꯥꯏꯔꯒ ꯉꯥꯡꯉꯤꯕ ꯆꯩ ꯃꯌꯥꯝꯗꯣ ꯏꯁꯥꯅ ꯏꯁꯥꯕꯨ ꯏꯔꯩꯄꯥꯛ ꯏꯔꯝꯗꯝ ꯀꯟꯅꯕ ꯁꯔꯨꯛ ꯌꯥꯖꯔꯤ, ꯂꯝꯗꯝꯁꯤꯒꯤ ꯂꯩꯁꯥ ꯂꯩꯍꯥꯎ ꯆꯞꯆꯕ, ꯂꯝꯗꯝꯁꯤꯒꯤ ꯑꯁꯦꯡꯕ ꯃꯄꯥꯔꯤꯅꯤ, ꯂꯝꯗꯝꯁꯤꯒꯤ ꯏ ꯆꯦꯟꯕ ꯃꯤꯅꯤ ꯈꯜꯂꯒꯗꯤ ꯃꯤꯉꯣꯟꯗ ꯆꯩꯕꯒꯤ ꯃꯍꯨꯠꯇ, ꯃꯤꯒꯤ ꯑꯁꯣꯏꯕ ꯑꯔꯥꯟꯕ ꯍꯥꯏꯕꯒꯤ ꯃꯍꯨꯠꯇ ꯏꯁꯥ ꯏꯁꯥꯗꯣ ꯏꯔꯩꯄꯥꯛ ꯏꯔꯝꯗꯝ ꯀꯟꯅꯕ ꯍꯣꯠꯅꯃꯤꯟꯅꯁꯤ꯫ ꯑꯗꯨꯒ ꯍꯧꯖꯤꯛ ꯍꯧꯖꯤꯛ ꯖꯤꯔꯤꯗ ꯐꯣꯡ ꯐꯣꯡ ꯁꯥꯔꯤ꯫ ꯖꯤꯔꯤꯗ ꯃꯇꯝ ꯁꯥꯡꯅ ꯁꯥꯟꯇꯤ ꯂꯩꯔꯛꯈꯤꯕꯅꯤ꯫ ꯖꯤꯔꯤꯒꯤ ꯃꯇꯨꯡꯗ ꯁꯥꯟꯇꯤ ꯂꯩꯔꯦꯅ ꯂꯧꯔꯤꯕ ꯄꯂꯦꯟꯗ ꯑꯃꯨꯛ ꯀꯔꯤ ꯊꯣꯛꯂꯛꯀꯗꯒꯦ ꯍꯥꯏꯕ ꯈꯪꯕ ꯉꯝꯗꯦ꯫ ꯁꯥꯟꯇꯤ ꯂꯩꯔꯝꯕ ꯃꯐꯝ ꯀꯌꯥꯁꯦ ꯀꯨꯀꯤ ꯀꯥꯡꯕꯨꯒꯤ ꯃꯥꯏꯀꯩꯗꯒꯤ ꯍꯦꯛ ꯍꯦꯛ ꯊꯨꯒꯥꯏꯔꯤ꯫ ꯃꯇꯝ ꯑꯃꯗ ꯁꯨꯒꯨꯅꯨꯗ ꯑꯩꯈꯣꯏ ꯁꯥꯟꯇꯤ ꯂꯩꯗꯅ ꯄꯤꯁ ꯀꯃꯤꯇꯤ ꯁꯦꯝꯗꯅ ꯌꯥꯝ ꯀꯨꯏꯅ ꯂꯩꯔꯝꯃꯤ ꯁꯥꯟꯇꯤ, ꯑꯗꯨꯕꯨ ꯀꯨꯀꯤꯅ ꯊꯨꯒꯥꯏꯔꯦ꯫ ꯊꯨꯒꯥꯏꯔ ꯃꯇꯨꯡꯗ ꯃꯐꯝꯗꯨꯗ ꯂꯥꯟ ꯇꯧꯅꯔꯦ꯫ ꯖꯤꯔꯤꯗꯁꯨ ꯆꯍꯤ ꯑꯃꯃꯨꯛ ꯂꯩꯔꯕ ꯃꯇꯨꯡꯗ ꯁꯥꯟꯇꯤ ꯀꯅꯥ ꯊꯨꯒꯥꯏꯔꯦ? ꯀꯨꯀꯤꯅ ꯊꯨꯒꯥꯏꯔꯦꯕ꯫ ꯁꯨꯃꯥꯏꯅ ꯄꯂꯦꯟꯗꯁꯨ ꯑꯃꯨꯛ ꯊꯨꯒꯥꯏꯔꯒ ꯂꯥꯟꯁꯤ ꯃꯈꯟ ꯃꯈꯟ ꯁꯨꯝ ꯂꯦꯞꯇꯅ ꯁꯨꯝ ꯁꯣꯛꯅꯕ ꯌꯥꯕꯒꯤ ꯇꯧꯅꯕꯒꯤ ꯐꯤꯕꯝ ꯂꯩꯔꯤꯕ꯫ ꯑꯗꯨꯒ ꯃꯅꯤꯄꯨꯔꯒꯤ ꯃꯤꯌꯥꯝ, ꯃꯔꯨꯑꯣꯏꯅ ꯃꯩꯇꯩꯁꯤꯡꯅ ꯁꯣꯛꯅꯔꯤꯕ ꯂꯥꯟ ꯑꯁꯤꯗꯤ ꯃꯩꯇꯩ ꯈꯛꯇꯒꯤꯁꯨ ꯅꯠꯇꯦ, ꯃꯅꯤꯄꯨꯔ ꯃꯤꯌꯥꯝꯒꯤꯅꯤ, ꯃꯔꯩꯕꯥꯛ ꯃꯐꯨꯔꯨꯞ ꯃꯖꯥꯇꯤ ꯀꯟꯅꯕꯒꯤꯅꯤ꯫ ꯃꯁꯤꯗ ꯅꯍꯥ ꯀꯌꯥꯅ ꯑꯩꯈꯣꯏ ꯃꯔꯩꯕꯥꯛꯀꯤꯗꯃꯛꯇ ꯊꯋꯥꯏ ꯈꯨꯕꯥꯛ ꯊꯥꯅ ꯆꯣꯡꯊꯣꯛꯏꯕꯁꯦ, ꯃꯁꯤ ꯃꯌꯥꯝꯁꯤꯗ ꯑꯩꯈꯣꯏ ꯃꯌꯥꯝ ꯀꯣꯑꯣꯄꯔꯦꯁꯟ ꯄꯤꯁꯟꯁꯤ꯫ ꯑꯩꯈꯣꯏ ꯏꯃꯥ ꯏꯕꯦꯟ ꯃꯩꯔꯥ ꯄꯥꯏꯕꯤ ꯃꯌꯥꯝꯅ ꯍꯧꯖꯤꯛ ꯃꯈꯜ ꯀꯌꯥꯒꯤ ꯂꯥꯟꯖꯪ ꯊꯦꯡꯅꯗꯅ ꯏꯔꯩꯄꯥꯛ ꯏꯔꯝꯗꯝ ꯀꯟꯅꯕ ꯍꯣꯠꯅꯕꯁꯤꯗ ꯑꯩꯈꯣꯏ ꯃꯌꯥꯝ ꯊꯧꯅꯥ ꯍꯥꯞꯁꯤ꯫ ꯃꯤꯒꯤ ꯋꯥꯈꯜ ꯃꯣꯔꯦꯜ ꯗꯥꯎꯟ ꯇꯧꯒꯗꯕ, ꯃꯤ ꯅꯨꯡꯉꯥꯏꯔꯣꯏꯗꯕ, ꯃꯤꯉꯣꯟꯗ ꯀꯔꯦꯝ ꯀꯊꯥꯏꯅ ꯃꯥꯟꯕ ꯋꯥꯐꯝꯁꯤꯡꯁꯤ ꯑꯩꯈꯣꯏ ꯌꯥꯔꯤꯉꯩ ꯁꯤꯖꯤꯟꯅꯕꯤꯒꯨꯝꯁꯤ꯫ ꯃꯗꯨ ꯁꯤꯖꯤꯟꯅꯔꯤꯕ ꯃꯤꯁꯤꯡꯗꯣ ꯏꯁꯥꯅ ꯏꯁꯥꯕꯨ ꯑꯁꯦꯡꯕ ꯂꯝꯗꯝꯁꯤꯒꯤ ꯏꯔꯥ, ꯂꯝꯗꯝꯁꯤꯒꯤ ꯃꯤꯔꯥ ꯍꯥꯏꯕ ꯋꯥꯍꯪ ꯑꯃꯁꯨ ꯍꯪꯖꯕꯤꯌꯨ, ꯍꯪꯕꯤꯌꯨ ꯍꯥꯏꯕꯁꯤ ꯍꯥꯏꯖꯅꯤꯡꯉꯤ꯫ ꯑꯁꯦꯡꯕ ꯃꯄꯥꯔꯤ ꯑꯣꯏꯔꯒꯗꯤ ꯃꯤꯌꯥꯝꯅ ꯇꯧꯔꯤꯗ ꯃꯥ ꯁꯔꯨꯛ ꯍꯔꯥꯎꯅ ꯁꯔꯨꯛ ꯌꯥꯒꯗꯕꯅꯤ ꯍꯥꯏꯕꯁꯤ ꯍꯥꯏꯖꯔꯒ ꯂꯣꯏꯅꯅ